ꯈꯨꯠꯂꯥꯏ ꯄꯥꯏꯕ ꯒ꯭ꯔꯨꯞꯁꯤꯡꯅ ꯄꯥꯝꯗꯕ ꯊꯕꯛꯁꯤꯡ ꯆꯠꯊꯔꯛꯄ ꯌꯥꯕꯒꯤ ꯑꯣꯏꯊꯣꯛꯄ ꯂꯩꯇꯕ ꯃꯔꯝꯅ ꯃꯤꯌꯥꯝ ꯃꯤꯄꯥꯏꯕ ꯄꯣꯛꯄꯤꯒꯅꯨ ꯍꯥꯏꯅ ꯁꯦꯀ꯭ꯔꯦꯇꯔꯤ ꯇꯨ ꯆꯤꯐ ꯃꯤꯅꯤꯁꯇꯔ ꯅꯤꯡꯊꯧꯖꯝ ꯖꯣꯐ꯭ꯔꯤꯒꯤ ꯆꯦꯔꯣꯜ ꯑꯃꯅ ꯈꯪꯍꯜꯂꯛꯂꯤ꯫ ꯃꯅꯤꯄꯨꯔꯒꯤ Chief Secretary, Security Advisor, DGP, Commissioner cum Secretary Home ꯑꯃꯗꯤ ꯀꯃꯤꯁꯅꯔ ꯀꯝ ꯁꯦꯀ꯭ꯔꯦꯇꯔꯤ IPRꯗ ꯀꯣꯄꯤ ꯇꯧꯕ ꯏꯃꯤꯗꯤꯌꯦꯠ UO number 1/25/2014, CM ꯍꯥꯏꯅ ꯊꯥꯕ ꯁꯦꯀ꯭ꯔꯦꯇꯔꯤ ꯇꯨ ꯆꯤꯐ ꯃꯤꯅꯤꯁꯇꯔ ꯅꯤꯡꯊꯧꯖꯝ ꯖꯣꯐ꯭ꯔꯤꯅ ꯈꯨꯠꯌꯦꯛ ꯄꯤꯗꯨꯅ ꯉꯔꯥꯡ ꯊꯥꯗꯣꯔꯛꯄ ꯆꯦꯔꯣꯜ ꯑꯗꯨꯅ ꯍꯥꯏ, ꯈꯨꯠꯂꯥꯏ ꯄꯥꯏꯕ ꯒ꯭ꯔꯨꯞ ꯈꯔꯒꯤ ꯃꯨꯚꯃꯦꯟꯠꯀꯤ ꯃꯇꯥꯡꯗ ꯐꯪꯕ ꯄꯥꯎ ꯑꯃꯒꯤ ꯃꯇꯨꯡ ꯏꯟꯅ, ꯑꯣꯐꯤꯁ ꯑꯁꯤꯗ ꯏꯟꯇꯦꯂꯤꯖꯦꯟꯁ ꯏꯟꯄꯨꯠ ꯑꯃ ꯊꯥ ꯑꯁꯤꯒꯤ 16ꯇ UO note ꯑꯃ ꯁꯦꯌꯔ ꯇꯧꯈ꯭ꯔꯕ ꯃꯇꯨꯡ, ꯄꯨꯂꯤꯁ ꯗꯤꯄꯥꯔꯠꯃꯦꯟꯠꯅ ꯃꯁꯥꯒꯤ ꯃꯦꯁꯤꯅꯔꯤ ꯑꯃꯗꯤ ꯅꯦꯠꯋꯥꯔꯛ ꯁꯤꯖꯤꯟꯅꯗꯨꯅ ꯆꯥꯟꯅꯕ ꯊꯕꯛꯁꯤꯡ ꯄꯥꯏꯈꯠꯇꯨꯅ ꯂꯥꯛꯄꯅꯤ꯫ ꯍꯧꯖꯤꯛꯇꯤ ꯈꯨꯠꯂꯥꯏ ꯄꯥꯏꯕ ꯒ꯭ꯔꯨꯞꯁꯤꯡꯅ ꯄꯥꯝꯗꯕ ꯊꯕꯛꯁꯤꯡ ꯆꯠꯊꯔꯛꯄ ꯌꯥꯕꯒꯤ ꯑꯣꯏꯊꯣꯛꯄ ꯂꯩꯇꯕ ꯃꯔꯝꯅ ꯃꯤꯌꯥꯝꯅ ꯍꯤꯔꯝ ꯑꯁꯤꯒꯤ ꯃꯇꯥꯡꯗ ꯃꯤꯄꯥꯏꯕ ꯄꯣꯛꯅꯤꯡꯉꯥꯏ ꯂꯩꯇꯦ꯫ ꯍꯤꯔꯝ ꯑꯁꯤꯒꯤ ꯃꯇꯥꯡꯗ Department of Information and Public Relations, DIPRꯅ ꯃꯤꯌꯥꯝ ꯄꯨꯛꯅꯤꯡ ꯂꯩꯇꯥꯅ ꯂꯩꯅꯕ ꯃꯤꯌꯥꯝꯒ ꯄꯥꯎ ꯐꯥꯎꯅꯗꯨꯅ ꯆꯥꯟꯅꯕ ꯊꯕꯛꯁꯤꯡ ꯄꯥꯏꯈꯠꯄꯤꯌꯨ ꯍꯥꯏꯅ ꯆꯦꯔꯣꯜ ꯑꯁꯤꯅ ꯃꯈꯥ ꯇꯥꯔꯤ꯫